Hi everyone, I'm D Keisham. Welcome back to my channel. ꯉꯁꯤꯒꯤ ꯚꯤꯗꯤꯑꯣꯁꯦ ꯌꯥꯝ ꯁꯥꯕꯁꯤꯒ ꯃꯔꯤ ꯂꯩꯅꯅ ꯑꯩꯅ ꯈꯜꯂꯤꯁꯦ, ꯂꯣꯡ ꯂꯥꯁ ꯇꯧꯕ ꯑꯗꯨꯒ ꯄ꯭ꯔꯣꯗꯛꯁꯨ ꯌꯥꯝꯅ ꯌꯥꯝꯗꯕꯤꯗ ꯑꯀꯛꯅꯕ ꯈꯔ ꯁꯤꯖꯤꯟꯅꯗꯕ ꯌꯥꯗꯕ ꯍꯥꯏꯇꯥꯔꯦꯀꯣ, ꯑꯗꯨꯒꯨꯝꯕ ꯁꯤꯖꯤꯟꯅꯕ, ꯑꯗꯨꯃꯥꯏꯅ ꯇꯧꯕ, ꯑꯗꯨꯒ ꯈꯤꯇꯪ ꯃꯦꯀꯞꯁꯤꯗ ꯐꯣꯀꯁ ꯈꯤꯇꯪ ꯇꯧꯔꯒ ꯈꯤꯇꯪ ꯒ꯭ꯂꯣꯋꯤꯁꯨ ꯑꯣꯏꯕ ꯑꯗꯨꯒꯨꯝꯕ ꯃꯦꯀꯞ ꯂꯨꯛ ꯑꯣꯏꯅ ꯇꯧꯔꯁꯤ ꯉꯁꯤꯁꯦ꯫ ꯑꯗꯣ ꯑꯩꯁꯦ ꯍꯥꯟꯅ ꯁ꯭ꯀꯤꯟ ꯀꯦꯌꯔꯁꯦ ꯂꯣꯏ ꯇꯧꯈ꯭ꯔꯦꯕꯀꯣ, ꯑꯗꯨꯒ ꯄ꯭ꯔꯥꯏꯃꯔꯁꯦ ꯇꯩꯈ꯭ꯔꯦ꯫ ꯄ꯭ꯔꯥꯏꯃꯔꯁꯦ ꯁꯨꯒꯔꯒꯤ ꯄꯣꯔ ꯃꯤꯅꯤꯃꯥꯏꯖꯤꯡ ꯄ꯭ꯔꯥꯏꯃꯔ ꯑꯃ ꯂꯩꯕꯗꯣ, ꯑꯗꯨꯗꯣ ꯇꯩꯈ꯭ꯔꯦ꯫ ꯁꯤꯒꯤ ꯄꯣꯔꯁ ꯑꯦꯔꯤꯌꯥꯒꯨꯝꯕꯁꯦ ꯈꯤꯇꯪ ꯕ꯭ꯂꯔꯤ ꯏꯐꯦꯛ ꯑꯣꯏꯅꯕꯅꯀꯣ꯫ ꯑꯗꯨꯅ ꯍꯥꯟꯅ ꯀꯟꯁꯤꯂꯔ ꯍꯥꯟꯅ ꯑꯦꯄ꯭ꯂꯥꯏ ꯇꯧꯔꯁꯤ꯫ ꯀꯟꯁꯤꯂꯔꯁꯦ ꯂꯣꯔꯤꯌꯦꯜꯒꯤ ꯏꯟꯐꯣꯂꯤꯕꯜ ꯐꯨꯜꯋꯦꯌꯔ ꯀꯟꯁꯤꯂꯔꯁꯤ ꯑꯦꯄ꯭ꯂꯥꯏ ꯇꯧꯔꯁꯤ꯫ ꯑꯩꯒꯤ ꯗꯔꯀꯥꯔ ꯑꯣꯏꯕ ꯑꯦꯔꯤꯌꯥꯁꯤꯡꯁꯤꯗꯀꯣ, ꯗꯔꯀꯥꯔ ꯑꯣꯏꯕ ꯑꯦꯔꯤꯌꯥ ꯍꯥꯏꯕꯗꯤ ꯈꯤꯇꯪ ꯀꯣꯚꯔꯦꯖ ꯄꯥꯝꯕ ꯑꯟꯗꯔ ꯑꯥꯏ ꯑꯦꯔꯤꯌꯥꯒꯤꯁꯤꯗ ꯑꯃ, ꯑꯗꯒꯤ ꯑꯥꯎꯇꯔ ꯀꯣꯔꯅꯔꯒꯤꯁꯦ ꯁꯤꯗ ꯑꯃ, ꯈꯤꯇꯪ ꯂꯤꯐꯇꯦꯠ ꯂꯨꯛꯁꯨ ꯑꯣꯏꯅꯕꯀꯣ, ꯁꯨꯃꯥꯏꯅ ꯂꯩꯔꯦ꯫ ꯑꯗꯩ ꯁꯤꯒꯨꯝꯕ ꯗꯥꯛꯁꯤꯡꯁꯦ ꯁꯤꯃ ꯑꯦꯄ꯭ꯂꯥꯏ ꯇꯧꯔꯦ꯫ ꯑꯩꯈꯣꯏ ꯁ꯭ꯋꯥꯏꯁꯦ ꯌꯥꯝ ꯂꯥꯡꯕꯅꯦ, ꯃꯅꯤꯡ ꯃꯌꯥ ꯀꯩꯀꯥꯁꯦ, ꯑꯗꯨꯗꯨꯅ ꯁꯥꯎꯟꯁꯦ ꯑꯩꯁꯦ ꯎꯄꯥꯏ ꯈꯤꯇꯪ ꯂꯩꯇꯦ꯫ ꯑꯗ ꯁ꯭ꯄꯟꯁꯁꯦ ꯑꯩꯁꯦ ꯗꯦꯝꯞ ꯇꯧꯔꯀꯥꯟꯗ ꯁꯨꯝꯗꯣꯛꯑꯒ ꯂꯩꯔꯦꯕꯀꯣ꯫ ꯑꯗꯨ ꯁꯤ ꯁ꯭ꯄꯟꯁꯁꯤꯅ ꯁꯤ ꯕ꯭ꯂꯦꯟ ꯇꯧꯗ꯭ꯔꯤꯉꯩꯒꯤ ꯁꯤꯗꯩꯁꯤꯗ ꯍꯥꯟꯅ ꯇꯧꯗꯣꯏꯁꯦ, ꯑꯩꯈꯣꯏꯅ ꯄꯥꯎꯗꯔꯒꯨꯝꯕ ꯁꯤꯖꯤꯟꯅꯔꯒꯨꯝꯁꯦꯕ꯫ ꯑꯗꯨꯅꯅꯦ ꯍꯥꯟꯅ ꯁꯤꯒꯤ ꯁꯦꯠꯇꯤꯡ ꯁ꯭ꯄ꯭ꯔꯦꯁꯦ ꯇꯧꯁꯦ, ꯀꯂꯔꯕꯥꯔꯒꯤ ꯁ꯭ꯇꯦ ꯗ ꯗꯦ ꯐꯤꯅꯤꯁꯤꯡ ꯁꯦꯠꯇꯤꯡ ꯁ꯭ꯄ꯭ꯔꯦꯁꯦ, ꯁꯤꯁꯤꯃ ꯁ꯭ꯄ꯭ꯔꯦ ꯇꯧꯔꯁꯦ꯫ ꯁꯨꯃꯥꯏꯅ ꯁꯦꯠ ꯇꯧꯔꯕ ꯃꯇꯨꯡꯗꯗꯤ ꯁꯤ ꯈꯤꯇꯪ ꯁꯦꯇꯜ ꯇꯧꯍꯟꯈꯤꯁꯦꯕꯀꯣ, ꯃꯤꯅꯤꯠ 1ꯗꯒꯤꯅ 2ꯃꯨꯛ, ꯑꯗꯨꯗꯨꯒ ꯕ꯭ꯂꯦꯟ ꯇꯧꯁꯦ꯫ ꯍꯧꯖꯤꯛ ꯉꯥꯛꯇꯪ ꯉꯥꯏꯔꯁꯦ꯫ ꯌꯥꯔꯅꯤ, ꯕ꯭ꯂꯦꯟ ꯇꯧꯔꯁꯦ꯫ ꯁꯤ ꯁꯦꯠ ꯈꯨꯇꯧꯁꯦ ꯌꯥꯝꯅ ꯈꯦꯠꯅꯗ꯭ꯔꯥ? ꯐꯖꯅ ꯁꯦꯠ ꯇꯧꯕꯖꯥꯠꯅꯤ ꯁꯨꯃꯥꯏꯅ ꯇꯧꯕꯁꯦ꯫ ꯑꯗꯨꯒ ꯂꯣꯡ ꯂꯥꯁꯁꯨ ꯇꯧꯕ, ꯌꯥꯝꯅ ꯅꯦꯆꯔꯦꯜ ꯐꯤꯅꯤꯁꯁꯨ ꯑꯣꯏꯌꯦꯕꯀꯣ꯫ ꯀꯟꯁꯤꯂꯔ ꯑꯦꯄ꯭ꯂꯥꯏ ꯇꯧꯕꯒꯤ ꯌꯥꯝꯅ ꯀꯦꯀꯤ ꯑꯣꯏꯈꯠꯄ ꯑꯃ ꯂꯩꯕꯗꯣ, ꯁꯤꯁꯦ ꯐꯨꯜ ꯋꯦꯌꯔ ꯀꯟꯁꯤꯂꯔ ꯑꯣꯏꯕꯅꯤꯅ ꯈꯤꯇꯪ ꯊꯤꯛꯁꯨ ꯑꯣꯏꯗꯅꯀꯣ, ꯑꯗꯨꯁꯨ ꯀꯩꯝ ꯂꯩꯇꯦꯕ ꯁꯨꯃꯥꯏꯅ ꯇꯧꯕ ꯃꯇꯝꯗ꯫ ꯂꯣꯏꯔꯦ, ꯁꯤꯗꯩꯁꯤꯗ ꯀꯟꯁꯤꯂꯔꯁꯦ ꯑꯩ ꯕ꯭ꯂꯦꯟ ꯇꯧꯊꯣꯛꯈ꯭ꯔꯦ꯫ ꯁꯤꯒꯤ ꯀꯟꯁꯤꯂꯔ ꯑꯦꯄ꯭ꯂꯤꯀꯦꯁꯟꯁꯦ ꯃꯌꯥꯝꯁꯦ ꯑꯃꯨꯛꯇꯪ ꯇ꯭ꯔꯥꯏ ꯇꯧꯔꯒ ꯌꯦꯡꯕꯤꯌꯨꯅꯦ꯫ ꯑꯩꯒꯤꯁꯦ ꯚꯤꯗꯤꯑꯣꯒꯤ ꯈꯛꯇꯪ ꯅꯠꯇꯦꯕ ꯀꯦꯁꯁꯦ, ꯑꯦꯕ꯭ꯔꯤꯗꯦ ꯑꯩꯈꯣꯏꯒꯤ ꯁꯝꯃꯔ ꯑꯣꯏꯔꯛꯄꯁꯤꯗ ꯈꯤꯇꯪ ꯆꯠꯊꯣꯛꯄ ꯈꯣꯠꯇꯣꯛꯄ, ꯑꯩꯈꯣꯏꯒꯤ ꯌꯨꯝꯗ ꯂꯩꯔꯝꯕꯗꯒꯤ ꯈꯤꯇꯪ ꯈꯤꯇꯪ ꯀꯦꯕ ꯑꯃ ꯂꯩꯗꯅꯀꯣ, ꯑꯗꯨꯃꯥꯏꯅ ꯇꯧꯔꯒ ꯆꯠꯅꯤꯡꯕ ꯃꯇꯝꯗꯨꯗꯩꯗꯨꯗ ꯁꯤꯒꯤ ꯑꯦꯄ꯭ꯂꯤꯀꯦꯁꯟ ꯃꯑꯣꯡꯁꯦ ꯑꯃꯨꯛꯇꯪ ꯃꯌꯥꯝꯁꯦ ꯇ꯭ꯔꯥꯏ ꯇꯧꯔꯒ ꯌꯦꯡꯕꯤꯌꯨ꯫ ꯌꯥꯝꯅ ꯂꯣꯡ ꯂꯥꯁꯁꯨ ꯇꯧꯕꯅꯦ, ꯑꯗꯨꯒ ꯌꯥꯝ ꯅꯦꯆꯔꯦꯜꯁꯨ ꯑꯣꯏꯕꯅꯦ ꯁꯤꯒꯤ ꯃꯑꯣꯡꯁꯦ꯫ ꯑꯩꯒꯤ ꯄꯤꯁꯨꯝꯁꯦ ꯀꯩꯅꯣ ꯇꯧꯋꯦꯕ, ꯃꯥꯏꯀ꯭ꯔꯣ ꯕ꯭ꯂꯦꯗꯤꯡ ꯇꯧꯈꯤꯕꯅꯦꯕ꯫ ꯑꯗꯨꯗ 40 ꯗꯦꯖ ꯂꯩꯔꯒ ꯐꯤꯜ ꯏꯟ ꯇꯧꯖꯩ ꯍꯥꯏꯕꯅꯦ꯫ ꯑꯗꯣ ꯁꯤꯁꯤꯒꯤ ꯃꯔꯛꯁꯦ ꯈꯤꯇꯪ ꯂꯩꯌꯦꯕꯀꯣ, ꯒꯦꯞꯁꯦ, ꯑꯗꯨꯒꯤꯅꯤ ꯈꯤꯇꯪꯈꯛ ꯇꯧꯁꯜꯂꯤꯁꯦ꯫ 40 ꯗꯦꯖꯁꯦ ꯐꯥꯗ꯭ꯔꯤꯕ꯫ 10, 11 ꯗꯦꯖꯀꯨꯝꯕꯇꯪ ꯐꯥꯔꯝꯗ ꯉꯥꯏꯔꯝꯈꯤꯅꯤ꯫ 40 ꯗꯦꯖꯀꯤ ꯁꯨꯕꯒꯤ ꯆꯠꯄꯗꯣ, ꯑꯗꯨꯗ ꯚ꯭ꯂꯣꯒ ꯁꯦꯝꯃꯛꯀꯦ ꯃꯌꯥꯝ, ꯃꯥꯏꯀ꯭ꯔꯣ ꯕ꯭ꯂꯦꯗꯤꯡꯒꯤ ꯃꯇꯥꯡꯁꯤꯗ ꯈꯤꯇꯪ ꯈꯪꯅꯅꯕ ꯍꯥꯏꯇꯥꯔꯦ꯫ ꯁꯦꯠ ꯇꯧꯍꯧꯔꯁꯤ꯫ ꯑꯩꯈꯣꯏ ꯁꯤ ꯕ꯭ꯂꯁ ꯇꯧꯁꯜꯂꯁꯦ꯫ ꯕ꯭ꯂꯁꯁꯦ ꯑꯩꯁꯦ ꯕꯦꯛꯒ꯭ꯔꯥꯎꯟ ꯀꯩꯀꯥꯁꯦ ꯃꯌꯥꯝꯁꯦ ꯁꯥꯎꯕ ꯌꯥꯗꯦ꯫ ꯕꯦꯛꯒ꯭ꯔꯥꯎꯟꯁꯤ ꯀꯥꯁꯦ ꯂꯣꯏꯅꯃꯛ ꯊꯨꯒꯥꯏꯕ, ꯑꯗꯨꯒ ꯑꯃꯨꯛ ꯁꯦꯝꯒꯠꯄ ꯈꯔ ꯇꯧꯔꯤꯕꯀꯣ꯫ ꯑꯗꯨꯗꯨꯅ ꯖꯒꯥꯁꯦ ꯂꯩꯇꯦ ꯑꯩ ꯚꯤꯗꯤꯑꯣ ꯂꯧꯅꯤꯡꯉꯥꯏ꯫ ꯔꯨꯝꯁꯦ ꯂꯣꯏꯅ ꯑꯣꯀꯨꯄꯥꯏ ꯇꯧꯅꯔ ꯂꯩꯔꯦꯕ꯫ ꯍꯧꯖꯤꯛꯁꯦ ꯕ꯭ꯂꯁꯁꯦ ꯇꯧꯁꯦ꯫ ꯕ꯭ꯂꯁꯁꯦ ꯄꯥꯎꯗꯔ ꯀꯩꯀꯥꯒꯨꯝꯕꯗꯣ ꯑꯝꯇ ꯌꯨꯁ ꯇꯧꯔꯒꯨꯝꯁꯤ꯫ ꯁꯤꯒꯤ ꯂꯤꯞꯁꯇꯤꯛꯁꯦ ꯂꯣꯡ ꯂꯥꯁ ꯇꯧꯕ, ꯃꯦꯇꯤꯐꯥꯏ ꯇꯧꯕ ꯂꯤꯞꯁꯇꯤꯛꯅꯦꯕꯀꯣ, ꯂꯣꯔꯤꯌꯦꯜꯒꯤ ꯀꯂꯔ ꯔꯤꯆ 290 ꯐꯣꯔ ꯃꯦꯂꯤꯁꯥꯁ ꯐꯤꯡꯒꯔꯇꯤꯞꯁ꯫ ꯁꯤꯒꯤꯁꯦ ꯑꯦꯄ꯭ꯂꯥꯏ ꯇꯧꯁꯦ꯫ ꯑꯩ ꯅꯍꯥꯟ ꯅꯣꯡꯃ ꯑꯃ ꯇꯧꯔꯦ, ꯑꯗꯨꯗꯒꯤ ꯌꯥꯝ ꯐꯖꯈꯤꯕꯗꯅꯦ ꯑꯩꯅ ꯃꯌꯥꯝꯗ ꯈꯪꯍꯟꯅꯤꯡꯕꯒꯤꯅꯦ ꯁꯤꯒꯤ ꯃꯑꯣꯡꯁꯦ꯫ ꯑꯗ ꯍꯧꯖꯤꯛ ꯍꯥꯞꯇꯣꯏꯁꯦ ꯁꯤꯒꯤ ꯂꯤꯞꯁꯇꯤꯛꯁꯦ, ꯁꯤꯗꯩꯁꯤꯗ ꯈꯤꯇꯪ ꯁꯨꯃꯥꯏꯅ ꯈꯤꯇꯪ ꯂꯧꯔꯁꯦꯕꯀꯣ꯫ ꯑꯗꯨꯒ ꯁ꯭ꯇ꯭ꯔꯣꯕꯤꯡ ꯀ꯭ꯔꯤꯝꯁꯤꯃ ꯒ꯭ꯂꯣ ꯂꯩꯅꯕ ꯁꯤꯃ ꯈꯤꯇꯪ ꯍꯥꯞꯄꯁꯤ꯫ ꯈꯤꯇꯪ ꯂꯥꯏꯠ ꯑꯣꯏꯕ ꯀꯟꯁꯤꯂꯔ ꯁꯤ ꯈꯤꯇꯪ ꯑꯩꯁꯦ ꯀꯪꯁꯤꯜꯂꯛꯑꯦꯕꯀꯣ꯫ ꯁꯤ ꯀꯟꯁꯤꯂꯔꯁꯦ ꯃꯅꯤꯡꯗ ꯈꯤꯇꯪ ꯉꯥꯏꯔꯦ, ꯑꯗꯣ ꯂꯧꯕ ꯅꯨꯡꯉꯥꯏꯇ꯭ꯔꯦ꯫ ꯃꯦꯕꯂꯤꯟꯒꯤ ꯐꯤꯠ ꯃꯤ ꯀꯟꯁꯤꯂꯔꯅꯤ꯫ ꯁꯤꯃ ꯕ꯭ꯂꯦꯟ ꯇꯧꯃꯤꯟꯅꯕ ꯅꯨꯡꯉꯥꯏꯅꯕꯀꯣ꯫ ꯑꯗꯣ ꯁꯤ ꯑꯍꯨꯝꯁꯦ ꯕ꯭ꯂꯦꯟ ꯇꯧꯔꯁꯤ꯫ ꯁꯨꯃꯥꯏꯅ ꯐꯪꯉꯦ ꯀꯟꯁꯤꯁꯇꯦꯟꯁꯤꯁꯦ꯫ ꯑꯩ ꯒ꯭ꯂꯣ ꯂꯩꯇ꯭ꯔꯥ? ꯃꯥꯁꯇꯔ ꯁ꯭ꯇ꯭ꯔꯣꯕꯤꯡ ꯀ꯭ꯔꯤꯝꯗꯣ ꯑꯗꯨꯗꯨꯅꯅꯤ꯫ ꯐꯖꯗ꯭ꯔꯥ ꯌꯥꯝꯅ? ꯁꯤ ꯇꯩꯔꯁꯤ꯫ ꯌꯥꯝꯅ ꯅꯦꯆꯔꯦꯜ ꯑꯣꯏꯅ ꯒ꯭ꯂꯣ ꯂꯩꯕꯅꯤ ꯁꯨꯃꯥꯏꯅ ꯇꯩꯕꯁꯦ꯫ ꯈꯤꯇꯪ ꯂꯦꯝꯍꯧꯕꯁꯦ ꯃꯤꯠ ꯃꯊꯛꯇ ꯇꯧꯁꯦ, ꯑꯦꯄ꯭ꯂꯥꯏ ꯇꯧꯁꯟꯁꯦ꯫ ꯌꯥꯔꯦ, ꯁꯨꯃꯥꯏꯅ ꯌꯥꯝꯅ ꯅꯦꯆꯔꯦꯜ ꯒ꯭ꯂꯣꯋꯤ ꯑꯣꯏꯔꯕꯅꯤ ꯁꯤꯁꯤꯗ꯫ ꯑꯁꯦꯡꯕꯗꯁꯨ ꯌꯥꯝꯅ ꯐꯖꯅ ꯒ꯭ꯂꯣꯁꯦ ꯂꯩꯌꯦꯕꯀꯣ꯫ ꯑꯗ ꯈꯤꯇꯪ ꯍꯥꯏꯂꯥꯏꯠꯁꯦ ꯇꯧꯕ ꯄꯥꯝꯃꯒꯗꯤ ꯃꯥꯁꯇꯔ ꯁ꯭ꯇ꯭ꯔꯣꯕꯤꯡ ꯀ꯭ꯔꯤꯝꯁꯦ ꯈꯤꯇꯪ ꯍꯥꯏꯂꯥꯏꯠ ꯇꯧꯁꯦ꯫ ꯌꯥꯝꯅ ꯂꯥꯏꯠ ꯑꯣꯏꯅ ꯇꯧꯁꯦ꯫ ꯑꯦꯛꯁꯦꯁꯁꯦ ꯂꯧꯊꯣꯛꯁꯤ꯫ ꯃꯤꯅ ꯍꯥꯏꯂꯥꯏꯇꯔ ꯇꯩꯕꯁꯨ ꯈꯪꯉꯣꯏꯕꯀꯣ, ꯁꯨꯃꯥꯏꯅ ꯌꯥꯝꯅ ꯂꯥꯏꯠꯂꯤ ꯇꯧꯔꯗꯤꯅꯦ, ꯒ꯭ꯂꯣꯁꯦ ꯂꯩꯔꯒꯅꯦ, ꯑꯩꯈꯣꯏꯒꯤ ꯍꯥꯏꯂꯥꯏꯇꯔ ꯂꯨꯍꯣꯡ ꯈꯣꯡꯗꯣꯡꯕ ꯆꯠꯄꯒꯤ ꯑꯗꯨꯃꯥꯏꯅ ꯍꯦꯛꯇ ꯂꯪꯉ ꯊꯣꯛꯂꯛꯄ ꯑꯗꯨꯃꯥꯏꯅ ꯎꯔꯔꯣꯏꯕ ꯁꯤꯗꯤ꯫ ꯁ꯭ꯇ꯭ꯔꯣꯕꯤꯡ ꯀ꯭ꯔꯤꯝꯗꯨꯅꯁꯨꯅꯦꯕ ꯌꯥꯝꯅ ꯒ꯭ꯂꯣ ꯑꯣꯏꯔꯦ꯫ ꯑꯁꯦꯡꯕꯗ ꯌꯥꯝ ꯐꯖꯅ ꯒ꯭ꯂꯣ ꯑꯣꯏꯔꯦ ꯁꯤꯁꯦ꯫ ꯀꯦꯃꯦꯔꯥꯗ, ꯍꯥꯏꯗꯤ ꯐꯣꯟꯒꯤ ꯀꯦꯃꯦꯔꯥꯅꯤꯅꯀꯣ, ꯌꯥꯝ ꯀꯟꯅ ꯎꯕ ꯉꯝꯕ ꯉꯝꯗꯕ ꯑꯩ ꯈꯪꯗꯦꯕ꯫ ꯂꯥꯏꯠꯁꯦ ꯉꯥꯟꯕꯅꯤꯅ ꯐꯣꯟꯁꯦ ꯌꯥꯝꯅ ꯎꯕꯁꯨ, ꯕ꯭ꯔꯥꯏꯠꯅꯦꯁꯇꯣ ꯂꯩꯈꯠꯂꯒꯁꯨ ꯈꯤꯇꯪ ꯀꯩꯅꯣ ꯑꯣꯏꯗꯅ꯫ ꯌꯥꯝ ꯐꯖꯅ ꯑꯣꯏꯔꯦ ꯒ꯭ꯂꯣꯁꯦ꯫ ꯕ꯭ꯔꯣꯟꯖꯔ ꯇꯧꯕ ꯄꯥꯝꯃꯒꯗꯤ ꯃꯌꯥꯝꯁꯦ ꯑꯗꯨꯝ ꯕ꯭ꯔꯣꯟꯖꯔ ꯇꯧꯁꯦꯀꯣ꯫ ꯁꯤꯗ ꯑꯅꯝꯕꯅ ꯂꯣꯏꯔꯦ꯫ ꯑꯥꯏꯂꯥꯁꯦꯁ ꯀꯔꯜ ꯇꯧꯔꯁꯤ, ꯑꯗꯨꯒ ꯑꯥꯏꯂꯥꯁ ꯇꯩꯁꯜꯂꯁꯤ꯫ ꯃꯁꯀꯔꯥꯁꯦ ꯑꯣꯔꯤꯐ꯭ꯂꯦꯝ ꯗ ꯋꯥꯟꯒꯤ ꯅꯣ ꯀꯝꯄ꯭ꯔꯣꯃꯥꯏꯁ ꯃꯁꯀꯔꯥ꯫ ꯑꯃ ꯂꯣꯔꯤꯌꯦꯜꯒꯤ ꯂꯥꯁ ꯄꯦꯔꯥꯗꯥꯏꯁꯇꯣ, ꯑꯗꯨꯗꯨꯗꯤ ꯀꯩꯅꯣ ꯑꯣꯏꯕꯅꯤ, ꯋꯥꯇꯔꯄ꯭ꯔꯨꯐ ꯑꯣꯏꯕꯅꯤꯅ ꯅꯨꯡꯇꯤꯒꯤ ꯇꯩꯕ ꯈꯣꯠꯄꯗꯣ, ꯇꯩꯊꯣꯛꯅꯕ ꯁꯦꯡꯗꯣꯛꯅꯕꯗꯣ ꯌꯥꯝ ꯅꯨꯡꯉꯥꯏꯇꯦꯕ꯫ ꯑꯗꯨꯗꯨꯅ ꯀꯌꯥ ꯁꯤꯖꯤꯟꯅꯗꯕ꯫ ꯑꯗꯨꯒ ꯐꯠ ꯂꯥꯎꯅ ꯋꯥꯁꯦꯕꯜ ꯑꯣꯏꯕꯁꯤꯅ ꯏꯁꯤꯡ ꯊꯦꯡꯕꯗ ꯁꯠ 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 ꯂꯧꯊꯣꯛꯄꯗꯨꯅ ꯍꯦꯟꯅ ꯅꯨꯡꯉꯥꯏꯌꯦꯕꯀꯣ꯫ ꯃꯥꯏꯁꯦꯂꯔ ꯋꯥꯇꯔꯗꯨꯅ ꯇꯧꯕꯗꯨꯗꯤ ꯑꯩ ꯅꯨꯡꯉꯥꯏꯇꯦ, ꯀꯩꯅꯣ ꯑꯣꯏ, ꯌꯥꯝꯅ ꯗꯤꯁꯇꯔꯕ ꯇꯧꯋꯦ, ꯕꯦꯛꯒ꯭ꯔꯥꯎꯟꯁꯦ ꯁꯥꯎꯕ ꯌꯥꯗꯦ꯫ ꯃꯥꯏꯁꯦꯂꯔ ꯋꯥꯇꯔꯗꯨꯅ ꯇꯩꯊꯣꯛꯄꯗꯗꯤ ꯃꯤꯠꯇ ꯍꯦꯛꯇ ꯊꯨꯞꯄꯛꯄ ꯌꯥꯎꯋꯦꯕ꯫ ꯑꯩꯈꯣꯏꯅ ꯈꯔ ꯌꯥꯝꯅ ꯁꯣꯂꯨꯁꯟꯗꯣ ꯈꯔ ꯌꯥꯝꯅ ꯍꯥꯞꯄꯨꯔꯒꯗꯤ ꯁꯨꯃꯥꯏꯅ ꯅꯩꯕꯗ ꯃꯅꯨꯡꯗ ꯆꯪꯉꯛꯄꯁꯨ ꯍꯦꯛ ꯍꯦꯛ ꯌꯥꯎꯋꯦꯕꯀꯣ꯫ ꯑꯗꯨ ꯁꯤꯗ ꯂꯩꯔꯦ, ꯂꯤꯞꯁꯇꯤꯛꯁꯤꯗꯪ ꯇꯩꯁꯜꯂꯁꯤ꯫ ꯂꯤꯞꯁꯇꯤꯛꯁꯤ ꯇꯩꯔꯒ ꯃꯦꯀꯞꯁꯦ ꯂꯣꯏꯁꯤꯜꯂꯁꯤ꯫ ꯂꯤꯞꯁꯇꯤꯛꯁꯦ ꯁꯤꯒꯤ ꯃꯦꯕꯂꯤꯟ ꯁꯨꯄꯔꯁ꯭ꯇꯦꯁꯤꯒꯤꯗꯒꯤꯅ ꯑꯩꯒꯤ ꯁꯦꯠꯁꯦ 15 ꯂꯚꯔ꯫ ꯁꯤꯁꯦ ꯑꯍꯥꯟꯕ ꯂꯩꯕꯅꯦ ꯃꯤꯟꯇ꯭ꯔꯥꯗꯒꯤ꯫ ꯑꯩ ꯍꯟꯗꯛ ꯀꯣꯁꯃꯦꯇꯤꯛ ꯈꯔ ꯂꯩ, ꯑꯗꯒꯤ ꯗ꯭ꯔꯦꯁ ꯈꯔ ꯂꯩ, ꯑꯗꯨ ꯅꯠꯇꯕꯗ ꯑꯦꯚꯣꯟꯗꯒꯤ ꯈꯔ ꯂꯩ꯫ ꯁꯤꯒꯨꯝꯕ ꯃꯌꯥꯝꯁꯦ ꯂꯣꯏ ꯂꯥꯛꯑꯦ ꯍꯧꯖꯤꯛ꯫ ꯑꯗꯨꯒꯤ ꯄꯨꯂꯞꯇꯨꯁꯨ ꯃꯌꯥꯝꯗ ꯑꯗꯨ ꯍꯣꯜ ꯑꯣꯏꯅ ꯑꯗꯨꯁꯨ ꯍꯥꯞꯄꯛꯀꯦ꯫ ꯌꯥꯝꯅ ꯄꯥꯅ ꯇꯩꯁꯤꯀꯣ꯫ ꯁꯤꯗ ꯂꯣꯏꯔꯦ꯫ ꯂꯤꯞꯁꯇꯤꯛꯁꯤꯁꯨ ꯑꯩꯅ ꯌꯥꯝꯅ ꯄꯥꯝꯕ, ꯑꯩꯅ ꯁꯝꯃꯔꯗ ꯇꯩꯅꯤꯡꯕ ꯍꯥꯏꯇꯥꯔꯦ, ꯈꯤꯇꯪ ꯅ꯭ꯌꯨꯠ ꯁꯥꯏꯠꯇ ꯑꯣꯏꯕ ꯑꯗꯨꯒꯨꯝꯕ, ꯌꯥꯝꯅ ꯃꯆꯨꯗꯣ ꯌꯥꯝꯅ ꯈꯔ ꯋꯥꯎꯊꯕ ꯃꯆꯨ, ꯑꯗꯨꯒꯨꯝꯕ ꯑꯃ ꯄꯥꯝꯃꯝꯕꯅꯦ꯫ ꯑꯗꯣ ꯆꯞ ꯆꯥꯔꯦ, ꯂꯤꯞꯁꯇꯤꯛꯁꯤꯁꯨ ꯌꯥꯝ ꯐꯖꯔꯦ꯫ ꯍꯥꯏꯗꯤ ꯁꯤꯒꯤ ꯄꯤꯡꯛ ꯑꯣꯏꯕ ꯃꯥꯒꯤ ꯒ꯭ꯂꯣꯁꯤꯒ ꯕ꯭ꯂꯁ ꯑꯣꯏꯅ ꯌꯨꯁ ꯇꯧꯈꯤꯕꯁꯤꯒꯅꯦ, ꯌꯥꯝ ꯆꯨꯁꯟꯅꯔꯦ ꯍꯥꯏꯇꯥꯔꯦ꯫ ꯑꯗꯩ ꯍꯧꯖꯤꯛꯁꯦ ꯌꯥꯝ ꯁꯥꯕꯅꯤꯅ ꯃꯦꯀꯞ ꯌꯥꯝꯅ ꯑꯦꯄ꯭ꯂꯥꯏ ꯇꯧꯗꯕꯤꯗ ꯁꯨꯃꯥꯏꯅ ꯑꯗꯨꯝ ꯃꯌꯥꯝꯗꯣ ꯔꯦꯗꯤ ꯑꯣꯏꯕ ꯌꯥꯅꯤ꯫ ꯑꯗꯨꯒ ꯂꯣꯡ ꯑꯣꯜ ꯗꯦ ꯑꯗꯨꯝ ꯆꯠꯄꯅꯦ ꯁꯤꯁꯦ꯫ ꯑꯩꯅ ꯅꯍꯥꯟ ꯆꯠꯊꯣꯛꯄꯗ ꯁꯨꯃꯥꯏꯅ ꯑꯃ ꯑꯦꯄ꯭ꯂꯥꯏ ꯇꯧꯋꯦꯕꯀꯣ, ꯑꯗꯣ ꯃꯥꯁꯛ ꯎꯞꯄꯦ꯫ ꯑꯗꯣ ꯃꯥꯁꯛꯇꯣ ꯑꯩꯅ ꯀꯨꯏꯔꯛꯑꯕ ꯃꯇꯨꯡ ꯑꯩꯅ ꯂꯧꯊꯣꯛꯄ ꯀꯥꯟꯗꯨꯗ ꯁꯤꯒꯤ ꯎꯞꯄꯒꯤ ꯗꯥꯛꯀꯨꯝꯕ ꯑꯃ ꯂꯩꯗꯥꯏꯅꯦ, ꯑꯗꯨꯒꯨꯝꯕꯗꯪ ꯂꯩ꯫ ꯑꯗꯨꯒ ꯀꯂꯔ ꯁꯤꯒꯨꯝꯕ ꯀꯩꯀꯥꯁꯤꯗꯤ ꯑꯝꯇ ꯐꯦꯠ ꯑꯣꯏꯕ, ꯑꯩꯈꯣꯏꯒꯤ ꯃꯥꯁꯛꯇ ꯆꯨꯁꯜꯂꯒ ꯇꯩꯍꯧꯕ ꯈꯣꯠꯄ ꯑꯗꯨꯒꯨꯝꯕ ꯑꯝꯇ ꯇꯧꯗꯦꯕꯀꯣ꯫ ꯌꯥꯝꯅ ꯂꯣꯡ ꯂꯥꯁ ꯇꯧꯕ ꯃꯦꯀꯞꯅꯤ꯫ ꯃꯌꯥꯝꯁꯨ ꯁꯣꯏꯗꯅ ꯇ꯭ꯔꯥꯏ ꯇꯧꯕꯤꯌꯨ꯫ ꯌꯥꯝꯅ ꯒ꯭ꯂꯣꯋꯤꯁꯨ ꯑꯣꯏꯕꯀꯣ, ꯃꯌꯥꯝꯒꯤ ꯃꯔꯛꯇ ꯆꯪꯕꯗꯁꯨ ꯑꯗꯨꯝ ꯅꯦꯆꯔꯦꯜꯂꯤ ꯒ꯭ꯂꯣ ꯑꯣꯏꯅ ꯂꯩꯕ ꯑꯗꯨꯃꯥꯏꯅꯁꯨ ꯎꯕꯀꯣ꯫ ꯃꯇꯥꯡꯁꯤꯗ ꯂꯣꯏꯁꯤꯜꯂꯒꯦ꯫ ꯅꯦꯛꯁ ꯚꯤꯗꯤꯑꯣꯁꯤꯡꯁꯤꯗ ꯁꯨꯃꯥꯏꯅ ꯃꯌꯥꯝꯗ ꯑꯗꯨꯝ ꯔꯤꯂꯦꯠ ꯇꯧꯕ ꯉꯝꯕ ꯑꯩꯈꯣꯏꯒꯤ ꯇ꯭ꯌꯨꯇꯣꯔꯤꯌꯦꯜ ꯃꯆꯥ ꯃꯆꯥ ꯑꯗꯨꯝ ꯍꯥꯞꯄꯛꯀꯦ꯫ ꯉꯁꯤꯒꯤꯗꯤ ꯁꯤꯗ ꯂꯣꯏꯁꯤꯜꯂꯒꯦꯀꯣ꯫ ꯕꯥꯏ ꯕꯥꯏ꯫